ꯂꯤꯄꯨꯟ ꯆꯦꯅꯦꯜꯕꯨ ꯃꯤꯠꯌꯦꯡ ꯇꯥꯕꯤꯔꯤꯕ ꯈ꯭ꯋꯥꯏ ꯇꯔꯥꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯏꯔꯝꯗꯝꯒꯤ ꯑꯣꯏꯕ ꯐꯨꯡꯒꯥꯋꯥꯔꯤ ꯂꯣꯏꯅꯅ ꯇꯣꯉꯥꯟ ꯇꯣꯉꯥꯟꯕ ꯐꯨꯔꯨꯞ ꯀꯥꯡꯂꯨꯞꯀꯤ ꯋꯥꯔꯤ ꯃꯆꯥ ꯀꯌꯥ ꯑꯃ ꯆꯦꯅꯦꯜ ꯑꯁꯤꯅ ꯃꯤꯌꯥꯝꯗ ꯂꯦꯞꯄ ꯂꯩꯇꯅ ꯈꯨꯗꯣꯜ ꯇꯝꯖꯔꯤ꯫ ꯂꯣꯏꯅꯅ ꯆꯦꯅꯦꯜ ꯑꯁꯤꯕꯨ ꯍꯦꯟꯅ ꯃꯄꯨꯡ ꯐꯥꯅꯕꯒꯤꯗꯃꯛꯇ ꯑꯗꯣꯝꯒꯤ ꯊꯧꯖꯥꯜ ꯅꯤꯖꯔꯤ꯫ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥꯋꯥꯔꯤ ꯑꯃ ꯄꯨꯗꯨꯅ ꯂꯥꯛꯆꯔꯤ꯫ ꯐꯨꯡꯒꯥꯋꯥꯔꯤ ꯑꯁꯤꯒꯤ ꯃꯃꯤꯡꯗꯤ ꯃꯍꯩꯒꯤ ꯆꯥꯡꯌꯦꯡ ꯌꯦꯡꯅꯕ꯫ ꯐꯨꯡꯒꯥꯋꯥꯔꯤ ꯑꯁꯤ ꯋꯥꯈꯜꯅ ꯁꯥꯒꯠꯆꯔꯒ ꯏꯖꯕꯅꯤ꯫ ꯐꯨꯡꯒꯥꯋꯥꯔꯤ ꯑꯁꯤ ꯑꯩꯍꯥꯛꯅ ꯄꯥꯊꯣꯛꯆꯔꯛꯄ ꯃꯇꯝꯗ ꯋꯥꯍꯩ ꯋꯥꯇꯥ ꯁꯣꯏꯈꯤ ꯂꯥꯟꯈꯤꯕ ꯌꯥꯎꯔꯕꯁꯨ ꯇꯥꯕꯤꯔꯤꯕ ꯈ꯭ꯋꯥꯏ ꯈꯤꯕꯤꯛꯅ ꯆꯥꯎꯅ ꯉꯥꯛꯄꯤꯒꯅꯤ꯫ ꯍꯧꯖꯤꯛ ꯃꯌꯥꯝꯒꯤ ꯃꯐꯝꯗ ꯈꯨꯗꯣꯜ ꯇꯝꯖꯔꯤ꯫ ꯐꯨꯡꯒꯥꯋꯥꯔꯤ ꯃꯍꯩꯒꯤ ꯆꯥꯡꯌꯦꯡ ꯌꯦꯡꯅꯕ꯫ ꯊꯥꯏꯅ ꯃꯃꯥꯡꯉꯩꯗ ꯈꯨꯜ ꯑꯃꯗ ꯏꯕꯣꯍꯜ ꯑꯃꯗꯤ ꯊꯝꯕꯧ ꯀꯧꯕ ꯌꯥꯝꯅ ꯂꯨꯅ ꯆꯥꯟꯅ ꯇꯤꯟꯅꯕ ꯃꯔꯨꯞ ꯑꯅꯤꯈꯛ ꯂꯩꯔꯝꯃꯤ꯫ ꯃꯔꯨꯞ ꯑꯅꯤꯁꯤ ꯑꯗꯨꯛꯀꯤ ꯃꯇꯤꯛ ꯂꯨꯅ ꯆꯥꯟꯅ ꯇꯤꯟꯅꯒꯦ ꯍꯥꯏꯕꯕꯨ ꯆꯥꯔꯦ ꯆꯥꯃꯤꯟꯅꯩ, ꯇꯨꯝꯂꯦ ꯇꯨꯝꯃꯤꯟꯅꯩ꯫ ꯃꯇꯝ ꯑꯌꯥꯝꯕꯗ ꯃꯈꯣꯏ ꯑꯅꯤꯈꯛ ꯊꯥꯗꯣꯛꯅꯔꯝꯗꯦ꯫ ꯌꯥꯝꯅ ꯅꯨꯡꯉꯥꯏꯕ ꯄꯥꯝꯕ ꯃꯔꯨꯞ ꯑꯅꯤꯅꯤ꯫ ꯌꯨꯝꯒꯤ ꯊꯕꯛ ꯏꯪꯈꯥꯡꯗꯁꯨ ꯀꯩꯗꯧꯅꯨꯡꯗꯁꯨ ꯃꯇꯦꯡ ꯄꯥꯡꯂꯝꯗꯦ꯫ ꯅꯣꯡꯉꯥꯟꯕꯗꯒꯤ ꯅꯨꯃꯤꯠ ꯇꯥꯕ ꯐꯥꯎꯕ ꯏꯕꯣꯍꯜ ꯑꯃꯗꯤ ꯊꯝꯕꯧ ꯃꯈꯣꯏ ꯑꯅꯤ ꯂꯩꯀꯥꯏ ꯈꯨꯜ ꯀꯣꯏꯕ ꯌꯥꯕ ꯀꯣꯏꯔꯨꯔꯒ ꯍꯟꯖꯤꯜꯂꯛꯂꯒ ꯆꯥꯛ ꯄꯨꯈꯝ ꯑꯃꯃꯝꯗꯤ ꯁꯣꯏꯗꯕ ꯑꯁꯤꯅꯤ꯫ ꯃꯗꯨꯒꯤꯁꯨ ꯃꯊꯛꯇ ꯑꯦꯟꯁꯥꯡ ꯍꯥꯎꯏ ꯍꯥꯎꯇꯦꯅꯁꯨ ꯑꯃꯨꯛꯁꯨ ꯏꯁꯧ ꯀꯥꯔꯤꯕꯅꯤ꯫ ꯃꯈꯣꯏ ꯑꯅꯤꯒꯤ ꯆꯍꯤ ꯑꯗꯨꯒ ꯍꯥꯏꯔꯨꯔꯕꯗꯤ ꯌꯨꯝ ꯀꯩ ꯄꯥꯟꯕꯒꯤ ꯃꯇꯝꯁꯨ ꯍꯦꯟꯗꯣꯔꯛꯂꯕꯅꯤ꯫ ꯑꯗꯨꯕꯨ ꯑꯉꯥꯡ ꯃꯆꯥꯒꯤ ꯃꯑꯣꯡꯗꯧꯅ ꯃꯈꯣꯏ ꯑꯅꯤꯃꯛ ꯆꯞ ꯃꯥꯟꯅꯖꯩ꯫ ꯑꯁꯨꯝꯅ ꯑꯁꯨꯝ ꯄꯨꯟꯁꯤ ꯂꯦꯜꯂꯛꯄ ꯑꯁꯤꯗ ꯂꯩꯀꯥꯏꯒꯤ ꯑꯍꯜ ꯂꯃꯟꯁꯤꯡꯅ ꯐꯥꯎꯕ ꯃꯈꯣꯏ ꯑꯅꯤꯕꯨ ꯊꯤꯅ ꯊꯤꯅ ꯉꯥꯡꯕ ꯆꯩꯕ ꯐꯥꯎꯕ ꯌꯥꯎꯅꯔꯛꯂꯕꯅꯤ꯫ ꯅꯣꯡꯃꯁꯨ ꯃꯈꯣꯏ ꯑꯅꯤꯅ ꯈꯨꯜꯒꯤ ꯄꯟꯊꯣꯡꯗ ꯐꯝꯗꯨꯅ ꯋꯥꯆꯣꯏ ꯉꯥꯡꯅꯗꯨꯅ ꯃꯇꯝ ꯃꯥꯡꯍꯟꯕ ꯑꯗꯨꯗ ꯂꯩꯀꯥꯏꯒꯤ ꯑꯍꯜ ꯑꯣꯏꯁꯜꯂꯛꯂꯕ ꯃꯄꯣꯛꯅ ꯄꯨꯡꯉꯧ ꯉꯧꯅ ꯍꯧꯔꯕ ꯏꯄꯨ ꯇꯣꯂꯦꯟꯅ ꯆꯪꯂꯛꯇꯨꯅ ꯑꯁꯨꯝꯅ ꯍꯥꯏꯔꯝꯃꯤ꯫ "ꯑꯇꯣ ꯏꯕꯣꯍꯜ ꯊꯝꯕꯧ, ꯅꯈꯣꯏ ꯑꯅꯤꯁꯦ ꯆꯞ ꯍꯦꯛ ꯃꯥꯟꯅꯖꯩꯗ꯫ ꯑꯃꯅꯁꯨ ꯍꯦꯟꯗꯦ ꯑꯃꯅꯁꯨ ꯇꯥꯗꯦ꯫ ꯀꯔꯤꯗꯕꯨ ꯈꯦꯠꯇꯣꯛꯅꯅꯤꯡꯉꯥꯏ ꯂꯩ? ꯆꯍꯤꯗꯤ ꯐꯅ ꯄꯥꯏꯁꯤꯟꯅꯔꯛꯂꯝꯃꯅꯤꯗꯣ꯫ ꯑꯔꯦꯝꯕꯗ ꯃꯇꯝ ꯃꯥꯡꯍꯜꯂꯤꯗ ꯅꯈꯣꯏ ꯑꯅꯤꯁꯦ꯫ ꯅꯈꯣꯏ ꯑꯅꯤꯒꯤ ꯈꯟꯕꯗ ꯅꯄꯨ ꯑꯩꯍꯥꯛꯇꯤ ꯑꯣꯟꯊꯣꯛꯅ ꯅꯨꯡꯉꯥꯏꯖꯈꯤꯗ꯭ꯔꯦꯗ"꯫ ꯃꯗꯨꯗ ꯏꯕꯣꯍꯜꯅ ꯅꯣꯛꯐꯦꯠ ꯇꯧꯅ ꯍꯥꯏꯔꯛꯂꯝꯃꯤ꯫ "ꯏꯄꯨ, ꯅꯁꯨ ꯑꯩꯈꯣꯏꯗꯤ ꯌꯥꯝꯅ ꯑꯉꯥꯡ ꯑꯣꯏꯔꯤꯗ꯫ ꯆꯍꯤ 32, 33 ꯑꯗꯨꯃꯨꯛꯇꯪ ꯁꯨꯔꯛꯇ ꯉꯥꯏꯖꯔꯤ"꯫ ꯏꯕꯣꯍꯜꯒꯤ ꯋꯥꯐꯝ ꯑꯗꯨꯗ ꯊꯝꯕꯧꯁꯨ ꯃꯇꯦꯡ ꯄꯥꯡꯁꯤꯜꯂꯛꯂꯝꯃꯤ꯫ "ꯃꯥꯅꯦ ꯏꯄꯨ, ꯄꯪꯌꯥꯝ ꯌꯥꯝꯖꯗ꯭ꯔꯤ꯫ ꯏꯄꯨ, ꯇꯨ ꯌꯦꯡꯉꯨ ꯇꯨ, ꯅꯁꯨꯒꯤ ꯍꯛꯆꯥꯡ ꯇꯤꯛ ꯇꯤꯛ ꯂꯥꯎꯅ ꯄꯥꯡꯒꯟ ꯀꯜꯂꯤꯕꯁꯦ ꯌꯦꯡꯉꯨ ꯇꯨ"꯫ ꯑꯁꯤ ꯍꯥꯏꯗꯨꯅ ꯃꯁꯥ ꯃꯎ ꯐꯕꯗꯨ ꯍꯥꯏꯐꯦꯠ ꯎꯠꯂꯤ꯫ ꯃꯈꯣꯏ ꯑꯅꯤꯒꯤ ꯃꯇꯧ ꯑꯗꯨꯗ ꯏꯄꯨ ꯇꯣꯂꯦꯟꯅ ꯅꯣꯛꯇꯨꯅ ꯑꯁꯨꯝꯅ ꯍꯥꯏꯔꯛꯂꯝꯃꯤ꯫ "ꯅꯈꯣꯏ ꯑꯅꯤꯒꯤ ꯅꯇꯧ ꯑꯁꯤꯗꯤ ꯀꯨꯝꯍꯩ ꯑꯃꯒꯨꯝ ꯑꯣꯟꯊꯣꯛꯅꯗꯨꯝ ꯅꯨꯡꯉꯥꯏꯔꯤꯅꯦ꯫ ꯑꯗꯣ ꯍꯣꯔꯦꯟ ꯅꯨꯡꯊꯤꯜ ꯋꯥꯏꯔꯝꯗꯤ ꯅꯄꯨꯒꯤꯗ ꯉꯥꯏꯍꯥꯛꯇ ꯀꯣꯏꯊꯣꯔꯛꯎ ꯍꯥꯏꯕꯕꯨ ꯅꯈꯣꯏ ꯑꯅꯤꯕꯨ ꯁꯪꯕꯨ ꯁꯪꯒꯗ꯭ꯔꯅꯦ"꯫ ꯊꯝꯕꯧꯅ ꯅꯣꯛꯇꯨꯅ ꯍꯥꯏꯔꯛꯏ꯫ "ꯍꯦꯔꯥ ꯏꯄꯨ, ꯅꯁꯨ ꯑꯩꯈꯣꯏꯕꯨ ꯊꯕꯛ ꯌꯥꯝꯅ ꯆꯤꯟꯒꯟꯕꯒꯤ ꯃꯑꯣꯡꯗ"꯫ ꯏꯕꯣꯍꯜꯅꯁꯨ ꯃꯇꯦꯡ ꯄꯥꯡꯁꯤꯜꯂꯛꯂꯝꯃꯤ꯫ "ꯍꯣꯏ ꯍꯣꯏ ꯏꯄꯨ, ꯀꯣꯏꯔꯛꯀꯦ ꯀꯣꯏꯔꯛꯀꯦ꯫ ꯑꯗꯣ ꯏꯄꯨ, ꯅꯁꯨꯁꯤꯡꯕꯨ ꯀꯔꯤ ꯑꯍꯥꯎꯕ ꯉꯥꯃꯨꯛ ꯄꯤꯖꯒꯦ ꯍꯥꯏꯔꯤꯕꯅꯣ"꯫ ꯏꯕꯣꯍꯜꯒꯤ ꯋꯥ ꯑꯗꯨꯗ ꯏꯄꯨ ꯇꯣꯂꯦꯟꯗꯨ ꯅꯣꯛꯐꯦꯠ ꯇꯧꯅ ꯃꯈꯥ ꯇꯥꯔꯛꯂꯝꯃꯤ꯫ "ꯀꯣꯏꯗ ꯀꯣꯏꯊꯣꯔꯛꯎ꯫ ꯅꯄꯨꯅ ꯊꯥꯕ ꯍꯩ ꯔꯥꯅꯦ ꯇꯦꯛꯊꯈꯩ ꯃꯌꯥꯝ ꯑꯃ ꯄꯥꯜꯂꯤꯗꯣ, ꯃꯗꯨ ꯍꯦꯛ ꯆꯥꯕ ꯍꯥꯏꯕꯗꯨꯅꯤ꯫ ꯅꯈꯣꯏ ꯑꯅꯤ ꯀꯥꯎꯕ ꯌꯥꯗꯦꯀꯣ"꯫ ꯑꯁꯤ ꯍꯥꯏꯔꯝꯗꯨꯅ ꯏꯄꯨ ꯇꯣꯂꯦꯟꯁꯨ ꯑꯗꯨꯃꯛ ꯆꯠꯈꯤꯔꯝꯃꯤ꯫ ꯏꯕꯣꯍꯜ ꯑꯃꯗꯤ ꯊꯝꯕꯧꯁꯨ ꯃꯈꯣꯏ ꯑꯅꯤ ꯆꯥꯛ ꯆꯥꯕꯒꯤ ꯃꯇꯝ ꯑꯣꯏꯔꯛꯂꯦ ꯈꯟꯗꯨꯅ ꯏꯕꯣꯍꯜ ꯈꯣꯏꯒꯤꯗ ꯍꯥꯟꯅ ꯆꯥꯔꯨꯁꯤ ꯑꯗꯨꯒ ꯊꯝꯕꯧ ꯍꯣꯏꯗ ꯑꯃꯨꯛ ꯆꯥꯔꯁꯤ ꯍꯥꯏꯅꯗꯅ ꯃꯌꯨꯝꯗ ꯍꯟꯈꯤꯔꯝꯃꯤ꯫
ꯑꯁꯨꯝꯅ ꯃꯈꯣꯏ ꯑꯅꯤ ꯆꯥꯛ ꯇꯣꯛꯂꯕ ꯃꯇꯨꯡꯗ ꯅꯨꯃꯤꯠ ꯈꯔ ꯂꯩꯊꯔꯛꯄ ꯃꯇꯝ ꯑꯗꯨꯋꯥꯏꯗ ꯏꯕꯣꯍꯜ ꯑꯃꯗꯤ ꯊꯝꯕꯧ ꯃꯈꯣꯏ ꯑꯅꯤꯃꯛ ꯏꯄꯨ ꯇꯣꯂꯦꯟꯒꯤ ꯌꯨꯝꯗ ꯂꯥꯛꯂꯝꯃꯤ꯫ ꯇꯁꯦꯡꯕꯗꯤ ꯏꯄꯨ ꯇꯣꯂꯦꯟ ꯑꯁꯤ ꯂꯩꯀꯥꯏ ꯈꯨꯜ ꯑꯁꯤꯗ ꯈ꯭ꯋꯥꯏꯗꯒꯤꯁꯨ ꯆꯍꯤ ꯌꯥꯝꯁꯤꯜꯂꯛꯂꯕ ꯑꯍꯜ ꯑꯃꯈꯛꯅꯤ꯫ ꯃꯍꯥꯛꯀꯤ ꯃꯆꯥꯁꯤꯡ ꯃꯃꯧꯁꯤꯡꯅ ꯊꯑꯣꯏ ꯎꯁꯤꯠꯇꯅ ꯍꯨꯟꯗꯣꯛꯄꯤꯔꯝꯗꯨꯅ ꯅꯨꯄꯤ ꯃꯄꯥꯝ ꯃꯄꯥꯝꯗ ꯌꯥꯑꯣꯡ ꯏꯟꯗꯨꯅ ꯂꯩꯈꯤꯕ ꯆꯍꯤ 5 ꯃꯄꯨꯡ ꯐꯥꯔꯛꯂꯕꯅꯤ꯫ ꯃꯔꯝ ꯑꯗꯨꯅ ꯌꯨꯝ ꯑꯗꯨꯗ ꯂꯩꯔꯤꯕ ꯍꯥꯏꯕꯕꯨ ꯃꯍꯥꯛꯀꯤ ꯅꯨꯡꯁꯤꯅ ꯌꯣꯛꯆꯕ ꯌꯣꯡ ꯑꯗꯨꯒ ꯏꯄꯨ ꯇꯣꯂꯦꯟ ꯃꯍꯥꯛ ꯈꯛꯇꯒꯅꯤ꯫ ꯏꯄꯨ ꯇꯣꯂꯦꯟꯒꯤ ꯂꯣꯏꯅꯕꯤꯗꯤ ꯉꯟꯇꯥꯅ ꯇꯥꯏꯕꯪꯄꯥꯜ ꯊꯥꯗꯣꯛꯈ꯭ꯔꯦ꯫ ꯏꯄꯨ ꯇꯣꯂꯦꯟ ꯑꯁꯤ ꯂꯩꯀꯥꯏ ꯈꯨꯜ ꯑꯁꯤꯗ ꯃꯍꯩꯒꯤ ꯂꯝꯗ ꯃꯄꯥ ꯑꯗꯨꯛ ꯂꯩꯅ ꯍꯩꯊꯣꯏ ꯁꯤꯡꯊꯣꯏꯕ ꯃꯤꯁꯛ ꯑꯃꯅꯤ꯫ ꯃꯍꯥꯛ ꯂꯩꯋꯥ ꯇꯤꯟꯋꯥ ꯇꯧꯗꯨꯅ ꯃꯤꯒꯤ ꯑꯐꯕ ꯊꯕꯛ ꯀꯌꯥ ꯇꯧꯗꯨꯅ ꯂꯦꯜꯂꯛꯄ ꯆꯍꯤ 108 ꯁꯨꯔꯛꯂꯦ꯫ ꯑꯗꯨꯕꯨ ꯃꯍꯥꯛ ꯆꯍꯤ 50-60 ꯃꯨꯛꯀꯤ ꯂꯣꯡꯒꯥꯒꯨꯝꯅ ꯃꯄꯥꯡꯒꯜ ꯑꯗꯨꯛ ꯃꯥꯟꯅꯅ ꯐꯅ ꯀꯟꯅ ꯂꯩꯔꯤ꯫ ꯃꯍꯥꯛꯀꯤ ꯍꯧꯃꯤꯟ ꯀꯥꯃꯤꯟꯅꯔꯛꯄ ꯃꯔꯨꯞ ꯃꯄꯥꯡ ꯀꯌꯥꯗꯤ ꯂꯣꯏꯅ ꯇꯥꯏꯕꯪꯄꯥꯜ ꯊꯥꯗꯣꯛꯅꯈ꯭ꯔꯕꯅꯤ꯫ ꯃꯁꯤꯒꯤ ꯃꯔꯨꯝꯗ ꯏꯄꯨ ꯇꯣꯂꯦꯟ ꯑꯁꯤ ꯃꯤꯌꯥꯝꯅ ꯈꯪꯗꯕ ꯑꯔꯣꯟꯕ ꯂꯩꯋꯥ ꯀꯌꯥꯃꯔꯨꯝꯁꯨ ꯍꯩꯊꯣꯏ ꯁꯤꯡꯊꯣꯏꯔꯝꯃꯤ꯫ ꯏꯕꯣꯍꯜ ꯑꯃꯗꯤ ꯊꯝꯕꯧ ꯃꯈꯣꯏ ꯑꯅꯤꯅ ꯏꯄꯨ ꯇꯣꯂꯦꯟꯒꯤ ꯌꯨꯝꯗ ꯆꯪꯂꯛꯄ ꯃꯇꯝꯗ ꯏꯄꯨ ꯇꯣꯂꯦꯟ ꯑꯗꯨ ꯃꯈꯣꯏꯒꯤ ꯄꯨꯈ꯭ꯔꯤ ꯃꯄꯥꯟ ꯑꯗꯨꯋꯥꯏꯗ ꯄꯤꯛꯇꯛꯅ ꯍꯩꯀꯣꯜ ꯂꯩꯀꯣꯜ ꯑꯃ ꯂꯩꯔꯤꯕ ꯑꯗꯨꯗ ꯐꯛꯁꯥꯡ ꯑꯃ ꯊꯥꯗꯨꯅ ꯀꯔꯤꯒꯨꯝꯕ ꯂꯥꯏꯔꯤꯛ ꯑꯃ ꯄꯥꯗꯨꯅ ꯂꯩꯔꯝꯃꯤ꯫ ꯏꯕꯣꯍꯜ ꯑꯃꯗꯤ ꯊꯝꯕꯧ ꯃꯈꯣꯏ ꯑꯅꯤꯅ ꯆꯪꯂꯛꯄ ꯑꯗꯨ ꯎꯕꯗ ꯏꯄꯨ ꯇꯣꯂꯦꯟꯅ ꯍꯔꯥꯎ ꯍꯔꯥꯎꯅ ꯃꯁꯨ ꯑꯅꯤꯕꯨ ꯃꯍꯥꯛꯀꯤ ꯃꯅꯥꯛꯇ ꯀꯧꯁꯤꯜꯂꯝꯃꯤ꯫ ꯅꯈꯣꯏ ꯑꯅꯤ ꯂꯥꯛꯂꯕ꯭ꯔꯥ? ꯆꯪꯂꯛꯎ ꯆꯪꯂꯛꯎ, ꯃꯐꯝ ꯑꯁꯤꯗ ꯅꯨꯡꯉꯥꯏꯅ ꯄꯣꯊꯥꯁꯤꯗꯣ꯫ ꯏꯕꯣꯍꯜ ꯑꯃꯗꯤ ꯊꯝꯕꯧ ꯃꯈꯣꯏ ꯑꯅꯤꯃꯛ ꯆꯞ ꯃꯥꯟꯅꯅ ꯍꯣꯏ ꯏꯄꯨ ꯍꯥꯏꯗꯨꯅ ꯏꯄꯨ ꯇꯣꯂꯦꯟꯅ ꯊꯥꯔꯤꯕ ꯐꯛꯁꯥꯡ ꯑꯗꯨꯗ ꯍꯦꯛꯇ ꯐꯝꯊꯔꯛꯂꯝꯃꯤ꯫ ꯊꯝꯕꯧꯅ ꯑꯁꯨꯝꯅ ꯍꯦꯛꯇ ꯍꯪꯂꯛꯂꯝꯃꯤ, ꯏꯄꯨꯅ ꯅꯁꯨ ꯑꯩꯈꯣꯏꯅꯤꯕꯨ ꯀꯧꯔꯤꯕꯕꯨ ꯀꯔꯤ ꯂꯩꯕꯒꯦ ꯏꯄꯨ? ꯏꯄꯨ ꯇꯣꯂꯦꯟꯅ ꯍꯥꯏꯐꯦꯠ ꯅꯣꯛꯐꯦꯠ ꯇꯧꯅ ꯑꯁꯨꯝꯅ ꯍꯥꯏꯔꯛꯂꯝꯃꯤ, ꯁꯨꯝꯗꯧꯕꯅꯤꯗꯣ, ꯏꯁꯨ ꯑꯅꯤꯕꯨ ꯅꯍꯩꯒ ꯍꯩꯅꯤꯡꯕ ꯐꯥꯎꯗꯕ꯭ꯔꯅꯦ? ꯏꯕꯣꯍꯜꯅ ꯌꯥꯝꯅ ꯉꯛꯅ ꯍꯪꯖꯔꯛꯂꯝꯃꯤ꯫ ꯏꯄꯨꯅ ꯇꯥꯛꯄꯤꯔꯤꯕ ꯋꯥꯐꯝ ꯑꯁꯤꯕꯨ ꯅꯁꯨ ꯑꯩꯈꯣꯏꯗꯤ ꯋꯥꯈꯜ ꯑꯃ ꯏꯇꯥ ꯇꯥꯖꯗ꯭ꯔꯦ꯫ ꯀꯔꯤ ꯀꯔꯝꯕ ꯏꯍꯩ ꯑꯣꯏꯒꯗꯧꯔꯤꯕꯅꯣ ꯏꯄꯨ? ꯏꯄꯨ ꯇꯣꯂꯦꯟꯅ ꯃꯈꯥ ꯇꯥꯅ ꯍꯥꯏꯔꯛꯂꯝꯃꯤ, ꯅꯄꯨꯅ ꯇꯧꯔꯤꯕ ꯁꯤꯟꯐꯝ ꯑꯁꯦ ꯃꯁꯤꯒꯤ ꯃꯍꯩꯅꯤꯗ꯫ ꯅꯄꯨꯒꯤꯗꯤ ꯍꯧꯖꯤꯛ ꯏꯅꯥꯛꯇ ꯏꯆꯥ ꯏꯁꯨ ꯀꯅꯥꯒꯨꯝꯕ ꯑꯃꯠꯇ ꯂꯩꯇ꯭ꯔꯦꯗꯅ꯫ ꯃꯔꯝ ꯑꯗꯨꯅ ꯅꯄꯨꯅ ꯍꯩꯖꯔꯤꯕ ꯏꯍꯩ ꯃꯌꯥꯝꯁꯤꯡ ꯑꯁꯦ ꯍꯧꯖꯤꯛꯇꯤ ꯁꯤꯟꯅꯔꯝꯕꯗ ꯃꯇꯤꯛ ꯈ꯭ꯋꯥꯏꯗꯒꯤ ꯆꯥꯕ ꯃꯤꯑꯣꯏꯁꯤꯡ ꯍꯥꯏꯔꯒꯗꯤ ꯏꯕꯣꯍꯜ, ꯊꯝꯕꯧ, ꯅꯈꯣꯏ ꯑꯅꯤ ꯅꯠꯇꯅ ꯂꯩꯀꯥꯏ ꯈꯨꯜ ꯑꯁꯤꯗ ꯀꯅꯥꯁꯨ ꯂꯩꯇꯦꯅꯦ꯫ ꯑꯗꯨꯅꯅꯤ ꯅꯄꯨꯅ ꯏꯁꯨ ꯑꯅꯤꯕꯨ ꯀꯧꯔꯤꯕꯁꯦ꯫ ꯏꯄꯨ ꯇꯣꯂꯦꯟꯒꯤ ꯋꯥꯐꯝ ꯑꯗꯨ ꯇꯥꯕꯗ ꯊꯝꯕꯧꯗꯤ ꯂꯥꯏꯕꯛ ꯆꯥꯡꯗꯨꯝ ꯈꯨꯗꯛ ꯑꯗꯨꯗ ꯌꯦꯡꯅꯤꯡꯂꯛꯂꯝꯃꯤ꯫ ꯑꯗꯨꯅ ꯃꯍꯥꯛ ꯃꯔꯛ ꯊꯠꯅ ꯑꯁꯨꯝꯅ ꯍꯥꯏꯔꯛꯂꯝꯃꯤ, ꯍꯥꯏꯒꯨꯝꯗꯅ ꯏꯄꯨꯅ ꯇꯥꯛꯄꯤꯔꯤꯕ ꯋꯥꯐꯝ ꯑꯁꯦ ꯅꯁꯨ ꯑꯩꯈꯣꯏꯒꯤꯗꯤ ꯂꯥꯏꯕꯛ ꯌꯥꯝꯅ ꯐꯔꯕꯅꯤꯗꯣ꯫ ꯏꯄꯨꯗꯤ ꯆꯍꯤꯁꯨ ꯐꯅꯗꯤ ꯌꯥꯝꯁꯤꯜꯂꯛꯂꯝꯃꯅꯤ꯫ ꯑꯗꯣ ꯏꯄꯨ, ꯅꯁꯨ ꯋꯥꯐꯝ ꯑꯃꯇꯪꯗꯤ ꯍꯪꯖꯒꯦꯗꯣ꯫ ꯀꯔꯤ ꯀꯔꯝꯕ ꯋꯥꯐꯝꯅꯣ ꯊꯝꯕꯧ? ꯍꯦꯛꯇ ꯍꯥꯏꯌꯨ꯫ ꯏꯄꯨ, ꯁꯨꯝꯗꯧꯕꯅꯤꯗꯣ, ꯏꯄꯨꯅ ꯍꯧꯖꯤꯛ ꯐꯥꯎꯕ ꯄꯥꯡꯒꯜ ꯑꯗꯨꯛ ꯀꯟꯅ ꯂꯩꯕ ꯉꯝꯂꯤꯕ ꯑꯁꯤꯕꯨ ꯏꯄꯨꯕꯨ ꯀꯝꯗꯧꯔꯤꯅꯣ ꯁꯤꯕꯣ? ꯌꯥꯔꯗꯤ ꯅꯁꯨ ꯑꯩꯈꯣꯏꯗ ꯈꯔ ꯑꯗꯨꯛ ꯇꯥꯛꯄꯤꯌꯨꯗꯣ꯫ ꯑꯩꯈꯣꯏꯁꯨ ꯌꯨꯝ ꯀꯩ ꯄꯥꯟꯕ ꯌꯥꯔꯕ ꯀꯥꯟꯗ ꯄꯨꯟꯁꯤꯁꯦ ꯈꯔ ꯀꯨꯏꯅ ꯄꯨꯟꯁꯤꯅꯕ꯫ ꯅꯈꯣꯏ ꯑꯅꯤꯁꯨ ꯌꯨꯝ ꯀꯩꯗꯤ ꯄꯥꯟꯁꯤꯟꯕ ꯌꯥꯔꯕꯅꯤꯀꯣ? ꯍꯣꯏ ꯍꯣꯏ, ꯉꯁꯤꯗꯤ ꯃꯔꯝꯁꯤꯡ ꯑꯗꯣ ꯍꯥꯏꯔꯒꯦꯗꯣ꯫ ꯑꯗꯣ ꯅꯈꯣꯏ ꯑꯅꯤ ꯀꯅꯥꯒꯨꯝꯕ ꯃꯤꯑꯣꯏ ꯑꯃꯠꯇꯗ ꯍꯥꯏꯗꯣꯛꯂꯣꯏ ꯍꯥꯏꯗꯨꯅ ꯍꯥꯟꯅ ꯑꯃꯨꯛꯇ ꯋꯥꯁꯛꯈꯣ꯫ ꯃꯗꯨ ꯅꯠꯇ꯭ꯔꯕꯗꯤ ꯑꯩꯍꯥꯛ ꯋꯥꯐꯝ ꯑꯁꯦ ꯅꯈꯣꯏ ꯑꯅꯤꯗ ꯍꯥꯏꯗꯣꯛꯄ ꯌꯥꯔꯣꯏꯕꯣ꯫
Ipu Tolengi wafam aduda thambau amadi ibohal makhoi ani chap manana hairaklammi. Ipu nasu aikhoi haidok jaroi saitana sakhi hek haidok lambadane ipuna piningba chairakto hekta pibibada nasu aikhoi ani harauna logjagedo. Asi haiduna wasaklaba adudadi Ipu Tolen adu makha tana mahakna naha oiringaigi punsi wari matang amakhaki wari liba hauraklammi. Nong mathenglaba ahing amada Ipu Tolen adu mahakna matam kuinadagi mangjaraklaba manglan amakhak mangphaungnaraklammi. Madudi mahak chahi khara sangdokna sibagi matam pungpham adudagi laithoktuna hingba ngamba aduni. Michik mirau khol tadraba thenglaba ahing aduda mahakna leiwa tinwa kaya sonduna thau amakhak pangthoklammi. Maduda mahakki nupi leimada changying amakhak pangthokke haiduna taurammi. Hai tabra mama mapalda amukta thorau. Asi haina khonjel khara tablapna mahakki nupi leimabu mapalda kauthoklammi. Maduda leima sutaraduna mapalomda thoraklammi. Aduga tapna asumna hanglaklammi. Kari dore mapa? Aigi mahigi changying ado mai paklagani. Laikai khul asida punsi sangna nada yektana leiba aihak soidana ngamlagani do. Leimana yamna ngakna amadi wafam aduda yaningdana asumna hairaklammi. Karino mapa? Nahakna tawriba thabaksibo afaba khak oirakloida madu oithokpabu yaribro. Aihakti madu kaya pamjade chumna dangi laigi thawgal adu tang tawduna lekai khul asigi chawkhatnaba thabak oinada honasida nacha sing namoksing khangnaraklabadi afabasu kaisu oirakloida. Masigi nupise onthokna pangkhreda. Aihakna hotnariba mayamsing ase nakhoigisu saruk yauribanine. Kanadese aremada matam manghale. Aihakne thau ase amukta loisinkhige. Hayeng inung anganbada migi thau pangthokadaba mayamasu leiri. Nahak changkhro potharamoko. Hoi changlage ado kuidi kuibiraklanu. Hoine changu. Ho changle. Asi haiduna leimabu imunglomda changhankre. Madugi matungda Tolen mahaki thau adu makha tana chatharaklammi. Laikai khul aduda kuina punsiroidaba naha ahal kayagi thawai mirel mahakna masak khangdokladuna mahaki mahaigi changying adu pangthoklammi. Changying aduna makhoi singi chahi Tolena thawai mirel kauduna mahaki punsida oina hingbagi matam sangdokhallammi. Asumna numit kayani leptana pangthorakpana laikai khul aduda misi mina kayagi changsu asum hengalaklammi. Chahi khara leiraga Tolena tawjaruba mahi aduna maram oiraga haujikti mahaki nupigi thawaisu Tolenda oina chahi hapsin khirami. Maram aduna Tolengi nupi leima numit kharani leiramlaga ikhang khanghaudana nongga khirami. Maduna maram oiraga Tolengi machasing mamoksingna mahakpu nungsidaba kiba asum helaktuna Tolena tawriba thabaksing asida yaninglaklamde. Mamau nupi ahal chaubina machanupa ahal manida yamna saungna hairami. Yum asida ekhoi leijaningdre leibaga onthokna kirakadore mapanga amatta thokpa ngamjadre leikai sida mina nipung ngangnariba singse tabaga ngamjadre. Nupa nahak lehokhigadra aihakti isase puraga ngasimak chachakhrani. Hai nupi nahakna nganglibdubu karino aihaksu tawriba mayamsing ase khangdaba nattene loina khanglibani. Aikhoina asumna ngangnaribase pabungna takhraga aikhoibu karini haina khankhini. Ho taninglaga tajasanu ekhoi asumna kayam kuina khangduna leikho haibano aihak ngasimak chakhrani. Ibungo law chasilao imaga. Ima kadaidano? Nabu hoida ngasidagi leiradabani law chasilao. Tali ai pupu hadung chapang tali pupu na jo ai gi nungai ba wari myam libi tali He masi angang sidi Saubi adumna tawno. Aikhoi hana amukta
wakan khantagisi. ꯍꯣ ꯋꯥꯈꯜ ꯈꯟꯊꯕꯗꯣ ꯑꯩꯍꯥꯛꯇꯤ ꯉꯝꯖꯔꯔꯣꯏ ꯏꯕꯨꯡꯉꯣ ꯆꯠꯁꯤꯜꯂꯛꯑꯣ ꯆꯥꯎꯕꯤ ꯑꯁꯤ ꯍꯥꯏꯗꯨꯅ ꯆꯥꯎꯕꯤꯁꯨ ꯌꯥꯝꯅ ꯁꯥꯎꯅ ꯃꯐꯤ ꯃꯔꯣꯜꯁꯤꯡ ꯌꯣꯝꯁꯤꯟꯗꯨꯅ ꯃꯆꯥꯅꯨꯄꯥ ꯑꯗꯨ ꯅꯝꯗꯨꯅ ꯄꯨꯔꯒ ꯊꯣꯛꯈꯤꯔꯝꯃꯤ ꯇꯧꯔꯤꯕ ꯄꯨꯝꯅꯃꯛꯁꯤꯡ ꯑꯗꯨ ꯏꯪꯈꯣꯜꯗ ꯅꯥꯄꯤ ꯁꯦꯡꯗꯣꯛꯇꯨꯅ ꯂꯩꯔꯝꯕ ꯇꯣꯂꯦꯟꯁꯨ ꯂꯣꯏꯅꯃꯛ ꯇꯥꯔꯝꯃꯤ ꯃꯅꯤꯁꯨ ꯑꯗꯨꯃꯛ ꯃꯍꯥꯛꯀꯤ ꯅꯨꯄꯤ ꯑꯃꯗꯤ ꯃꯆꯥꯅꯨꯄꯥꯕꯨ ꯈꯥꯝꯕ ꯉꯝꯍꯧꯔꯝꯗꯦ ꯑꯁꯨꯝꯅ ꯃꯇꯝꯒꯤ ꯃꯇꯨꯡ ꯏꯟꯅ ꯅꯨꯄꯤ ꯃꯄꯥꯝꯁꯤꯡꯗ ꯃꯆꯥꯅꯨꯄꯥꯁꯤꯡ ꯑꯗꯨ ꯂꯣꯏꯅ ꯄꯨꯗꯨꯅ ꯆꯠꯅꯈꯤꯔꯝꯃꯤ ꯑꯁꯨꯝꯅ ꯇꯣꯂꯦꯟ ꯌꯨꯝꯖꯥꯎ ꯑꯗꯨꯗ ꯃꯊꯟꯇ ꯂꯩꯕ ꯇꯥꯔꯛꯂꯝꯃꯤ ꯑꯁꯤ ꯍꯥꯏꯗꯨꯅ ꯋꯥꯔꯤꯁꯤꯡ ꯑꯗꯨ ꯂꯤꯗꯨꯅ ꯏꯕꯣꯍꯜ ꯑꯃꯗꯤ ꯊꯝꯕꯧꯗ ꯋꯥꯈꯜ ꯇꯥꯍꯜꯂꯝꯃꯤ ꯋꯥꯔꯤꯁꯤꯡ ꯑꯗꯨ ꯇꯥꯔꯨꯕꯗꯒꯤ ꯏꯕꯣꯍꯜ ꯑꯃꯗꯤ ꯊꯝꯕꯧ ꯃꯈꯣꯏ ꯑꯅꯤꯒꯤ ꯋꯥꯈꯜꯗ ꯏꯄꯨ ꯇꯣꯂꯦꯟꯅ ꯍꯥꯏꯔꯤꯕ ꯈꯨꯗꯤꯡꯃꯛ ꯑꯗꯨ ꯄꯥꯡꯊꯣꯛꯂꯒꯦ ꯏꯄꯨ ꯇꯣꯂꯦꯟ ꯃꯍꯥꯛꯇꯒꯤ ꯃꯍꯩ ꯀꯌꯥ ꯇꯝꯁꯤꯟꯖꯗꯨꯅ ꯑꯐꯥꯎꯕ ꯃꯥꯏꯕ ꯑꯃꯃꯝ ꯑꯣꯏꯔꯒꯦ ꯍꯥꯏꯗꯨꯅ ꯋꯥꯈꯜꯁꯤꯡꯗ ꯆꯞ ꯌꯨꯡꯅ ꯂꯦꯞꯅꯔꯝꯃꯤ ꯑꯁꯨꯝꯅ ꯅꯨꯃꯤꯠ ꯑꯐꯕ ꯑꯃ ꯌꯦꯡꯗꯨꯅ ꯏꯄꯨ ꯇꯣꯂꯦꯟꯒꯤ ꯃꯐꯝꯗ ꯏꯕꯣꯍꯜ ꯑꯃꯗꯤ ꯊꯝꯕꯧ ꯃꯈꯣꯏ ꯑꯅꯤꯅ ꯑꯣꯖꯥ ꯒꯨꯔꯨꯒꯤ ꯊꯧꯅꯤꯖꯔꯗꯨꯅ ꯃꯍꯩ ꯇꯝꯕ ꯍꯧꯈꯤꯔꯝꯃꯤ ꯑꯁꯨꯝꯅ ꯅꯣꯡꯃ ꯅꯣꯡꯃꯒꯤ ꯏꯄꯨ ꯇꯣꯂꯦꯟꯁꯨ ꯃꯍꯥꯛꯀꯤ ꯍꯩꯖꯕ ꯄꯨꯝꯕ ꯏꯕꯣꯍꯜ ꯑꯃꯗꯤ ꯊꯝꯕꯧ ꯃꯈꯣꯏ ꯑꯅꯤꯗ ꯊꯋꯥꯏ ꯍꯛꯆꯥꯡ ꯌꯥꯎꯅ ꯇꯥꯛꯄꯤ ꯇꯝꯕꯤꯔꯝꯃꯤ ꯍꯧꯖꯤꯛꯇꯤ ꯏꯕꯣꯍꯜ ꯑꯃꯗꯤ ꯊꯝꯕꯧ ꯃꯈꯣꯏ ꯑꯅꯤꯃꯛ ꯃꯍꯩ ꯑꯁꯤꯒꯤ ꯂꯝꯗ ꯃꯄꯥ ꯂꯩꯇꯅ ꯍꯩꯊꯣꯏ ꯁꯤꯡꯊꯣꯏꯕ ꯍꯦꯟꯒꯠꯂꯛꯂꯝꯃꯤ ꯅꯣꯡꯃꯒꯤ ꯅꯨꯃꯤꯠ ꯑꯃꯗ ꯏꯕꯣꯍꯜ ꯑꯃꯗꯤ ꯊꯝꯕꯧ ꯃꯈꯣꯏ ꯑꯅꯤꯅ ꯂꯩꯕꯨꯡ ꯑꯃꯗ ꯐꯝꯗꯨꯅ ꯋꯥꯔꯤ ꯁꯥꯟꯅꯔꯝꯃꯤ ꯏꯕꯣꯍꯜꯅ ꯑꯁꯨꯝꯅ ꯍꯥꯏꯔꯛꯂꯝꯃꯤ ꯏꯇꯥꯎ ꯍꯧꯖꯤꯛꯇꯤ ꯑꯩꯈꯣꯏ ꯑꯅꯤ ꯑꯣꯖꯥ ꯏꯄꯨ ꯇꯣꯂꯦꯟꯒꯤ ꯃꯐꯝꯗꯒꯤ ꯈꯪꯕ ꯌꯥꯕ ꯏꯍꯩ ꯀꯌꯥꯁꯨ ꯈꯪꯂꯦꯗꯣ ꯍꯩꯔꯦꯗꯣ ꯑꯗꯨꯅ ꯍꯧꯖꯤꯛꯇꯤ ꯃꯈꯥ ꯇꯥꯅ ꯏꯄꯨꯒꯤ ꯅꯥꯛꯇ ꯆꯠꯇ꯭ꯔꯕꯁꯨ ꯌꯥꯔꯦ ꯍꯥꯏꯅ ꯈꯜꯂꯦꯗꯣ ꯃꯔꯝ ꯑꯗꯨꯅ ꯑꯩꯈꯣꯏ ꯑꯅꯤ ꯏꯁꯥ ꯏꯁꯥꯅ ꯍꯩꯔꯤꯕ ꯏꯍꯩꯁꯤꯡ ꯑꯁꯦ ꯀꯌꯥꯝ ꯍꯩꯅꯔꯕꯒꯦ ꯍꯥꯏꯕꯗꯨ ꯑꯃꯨꯛꯇꯪꯗꯤ ꯆꯥꯡꯌꯦꯡꯅꯕ ꯌꯥꯕꯅꯤꯀꯣ ꯏꯕꯣꯍꯜꯒꯤ ꯋꯥꯐꯝ ꯑꯗꯨꯗ ꯊꯝꯕꯧꯅꯁꯨ ꯑꯁꯨꯝꯅ ꯍꯥꯏꯔꯛꯂꯝꯃꯤ ꯍꯣꯏ ꯍꯥꯏꯒꯨꯝꯗꯅ ꯏꯇꯥꯎ ꯋꯥꯐꯝ ꯑꯗꯨ ꯑꯩꯍꯥꯛꯁꯨ ꯍꯧꯗꯣꯛꯁꯤꯔꯥ ꯍꯥꯏꯗꯨꯅ ꯈꯜꯂꯝꯕ ꯀꯨꯏꯔꯛꯂꯕꯅꯤ ꯉꯁꯤꯗꯤ ꯏꯇꯥꯎꯅ ꯍꯧꯗꯣꯔꯛꯂꯤꯕ ꯑꯁꯦ ꯇꯥꯟꯗꯨꯝ ꯐꯅ ꯆꯥꯔꯦ ꯌꯥꯏ ꯑꯩꯈꯣꯏ ꯑꯅꯤ ꯑꯃꯨꯛꯇꯪꯗꯤ ꯃꯍꯩꯒꯤ ꯆꯥꯡꯌꯦꯡ ꯇꯧꯅꯁꯤ ꯉꯁꯤꯁꯦ ꯅꯨꯃꯤꯠꯁꯨ ꯌꯥꯝꯅ ꯐꯩ ꯑꯗꯨꯅ ꯉꯁꯤ ꯍꯦꯛꯇ ꯇꯧꯔꯁꯤ ꯑꯁꯨꯝꯅ ꯃꯈꯣꯏ ꯑꯅꯤ ꯑꯊꯦꯡꯕ ꯑꯍꯤꯡ ꯃꯤꯑꯣꯏ ꯄꯨꯝꯅꯃꯛꯅ ꯇꯨꯝꯈꯨꯟ ꯇꯥꯅꯈꯤꯕ ꯃꯇꯝ ꯑꯗꯨ ꯉꯥꯏꯗꯨꯅ ꯂꯩꯅꯔꯝꯃꯤ ꯊꯝꯕꯧ ꯃꯍꯥꯛꯀꯤ ꯀꯥꯗ ꯑꯊꯦꯡꯕ ꯄꯨꯡꯐꯝ ꯉꯥꯏꯗꯨꯅ ꯂꯩꯔꯝꯃꯤ ꯑꯗꯨꯒꯨꯝꯅ ꯑꯁꯣꯝꯗꯁꯨ ꯏꯕꯣꯍꯜꯁꯨ ꯃꯍꯥꯛꯀꯤ ꯏꯃꯨꯡꯒꯤ ꯃꯤꯑꯣꯏꯁꯤꯡꯅ ꯇꯨꯝꯅꯈꯤꯕ ꯑꯍꯤꯡ ꯅꯣꯡꯌꯥꯏ ꯆꯕꯨꯛ ꯑꯗꯨ ꯉꯥꯏꯗꯨꯅ ꯂꯩꯔꯝꯃꯤ ꯃꯈꯣꯏ ꯑꯅꯤꯃꯛ ꯉꯁꯤꯗꯤ ꯀꯅꯥꯅ ꯍꯦꯟꯕꯒꯦ ꯍꯥꯏꯕꯗු ꯈꯪꯅꯔꯒꯗꯕꯅꯤ ꯑꯁꯤ ꯈꯟꯗꯨꯅ ꯋꯥꯈꯜ ꯌꯥꯝꯅ ꯅꯨꯡꯉꯥꯏꯅ ꯂꯩꯅꯔꯝꯃꯤ ꯃꯗꯨꯗꯒꯤ ꯑꯁꯨꯝ मतम हौजिनखिदुना अहिंग नोंयाई चबुक अदु यौसिलक्लम्मी थेंगलबा अहिंग मिचिक मिरावखोल कनासु ताद्रबा अहिंग अदुदा मखोई अनिमक मागी मागी कादा लैनदुना मागी मागी हैजा हैजरबा लैवा तिनवा कया सोनबा हौरक्लम्मी मतम अदुदा खुल अदुदा लैरिबा तावबा हुई कयानसु खुलगी पंथोंगदा ममित्ता लाई कया उबदगी लाकना लाकनासु खोंगनरक्लम्मी सोमदा इबोहलगी युमदनी इबोहलना लैवा सोंदुना असुमना हाइरक्लम्मी ngасidi itaw thambokse ai hakna hena mahai hai haiba khangalage do asomdasu thamboksu chap manana laiwa akan akan ba kaya sonduna asumna hairaklammi itaw ibohalse ai hakna heli haibase ngasidi khangalage do matung amuk hanna aingonda hauraktanaba asumna makhoi anigi laiwa sonaduna laikai khul adugi lairiba ताव हुई अमममदा मतिक मयाई हापनरक्तुना खुलगी पंथोंग मपा अद्वाइदा ताव हुई अनि यामना कन्ना चिखाइनरक्लम्मी इहिंग नाहिंग ताब मखै चिकनरम्मी ताव हुई सिंगना अदुक्की मतिक चिकनरिबगी मतुंग इन्ना सोमदसु इबोहल अमदि थंबौ मखोय अनिसु लैवा तिनवा सोंदा लेपते अमने हेक लेप मतमदा अमने हेकता
ꯈꯨꯗꯨꯝ ꯆꯟꯈꯤꯗꯨꯅꯤ ꯊꯋꯥꯏ ꯐꯠꯇꯕ ꯆꯪꯂꯕ ꯇꯥꯎꯕ ꯍꯨꯏꯁꯤꯡ ꯑꯗꯨꯅ ꯃꯌꯨꯝ ꯃꯌꯨꯝꯗ ꯆꯦꯜꯂꯛꯇꯨꯅ ꯃꯈꯣꯏꯗ ꯆꯤꯛꯂꯛꯀꯗꯧꯔꯤꯕꯅꯤ ꯏꯕꯣꯍꯜꯒꯤ ꯇꯥꯎꯕ ꯍꯨꯏ ꯑꯗꯨꯅ ꯉꯝꯂꯒꯅ ꯊꯝꯕꯧꯒꯤ ꯃꯌꯨꯝꯗ ꯇꯥꯎꯕ ꯍꯨꯏ ꯑꯗු ꯍꯦꯛꯇ ꯂꯥꯛꯀꯗꯧꯔꯤꯕꯅꯤ ꯑꯗꯨꯒ ꯊꯝꯕꯧꯒꯤ ꯇꯥꯎꯕ ꯍꯨꯏ ꯑꯗꯨꯅ ꯉꯝꯂꯒꯅ 이보할기 윰다 헥다 락두나 란다라까더리바니 아숨나 마코이 아니 아마나 아마부 헨진나바 ngamnadana yamna kanna chikhainarami madudagidi henjinnaba ngamlaktraba aduda atopa sa nga singda oina laiwatinwa singdu chongchinnarami madudagi amuk yengonda leiriba yensingda amuk chongchinduna yensing adu khanaraklami madudasu ihing nahing taba makai chikhainarami madudasu amana amabu henjinnaba ngamlamde madudagidi amuk usada tonglamba uchek singdasu amuk laiwatinwa chongchinkhiduna kanna ngamjaba thaduna chikhainaraklami madudasu henjinnaba ngamnadana amuk tekpi okonda lairiba tekpi oksingda amuk chongchinkhiduna thenglaba ahing aduda okonda oksing aduna kanna khanaraklami asumna mathang mathang chongshinduna khanaraba matungda amana amabu henjinnaba ngamlaktraba adudadi makhoi ani yamna saunaraklami thambongna khali iya itaw ibuhal nahakna aihakpusu henjinba ngamdre aduga aihaknasu nahakpu henjinba ngamdre adunadi hojik aikhoi ani oina isa isada matik mayai chenba laiwasing asina chongshinduna ngamthoknaba taredo asomdasu ibohaldasu thambongna hairiba wafam pumba adu laiwatinwa adugi matengna irai laina khanglammi madudagi mahaksu asumna hairaklammi phai itaw nahangna adumna aingonda singnaraklabanina ngasidi itaw aikhoi anigi marakta marupki marisu tatnarabanido angam angamba yaibi thawai longnaba taredo nahakna ngamle aihaki yaibi thawai asi low aduga aihakna ngamle nahaki yaibi thawai adu lowragedo sari son asi hainaduna hojikti mataw animak adu laiwa tinwa sing adugi matik mayaina kanba heman khibamna maram oiraga marupki nungsiraba mari adusu tatpata khirami madudagi makhoi animak yamna sathiraba phatraba saklon amamamda masa masada kaidongduna khul adugi panthong wangmaromda thongnaraklami aduga makhoi ani angam tanana kanna phunaba hauraklami ya khangbrado itaw thambau itaw ibohal nahakna ingoda lakchaba ngamloi aihaki leiwa ase hekta cholage gurugi gurugi ya thangni chu khangbrado itaw thambau khangbrado nahak itaw ibohal nahakna ingoda lakchaba yaroi aihakisu haira hairaba mantra kaya se kamchinduna nahaki yaibi thawai ado lowregido hui guru magi ya thangni ya thangni hai chu chu hai chu chu hai ya hui ya laiwa tinwa mitrang sing adugi matik mayaina kanbe henman khibana amana amabu lakchaba pakna ngamlamde adumna makhoi anina khanaba pumba adu asomdadi ipu tolengi mamitta uraklami madudagi ipu tolensu yamna sauraklami aduga asumna machinda solaklami iya onthoknasu wakhan thelida isu sa haujikti angam angam tanarabadi nakhoi animakki mangjaba oiragani do haujikti nakhoi anibu aihangna laksil haudrabadi yaibi thawai mangnaba tare do asi haiduna ipu tolena mahaki yong aduda laiwa tinwa tawduna makhoi anibu mahaki manakta puraknaba thakhirami somdana marup anidu ngamjaba loksing puthoktuna
ꯂꯩꯋꯥ ꯀꯌꯥ ꯁꯣꯟꯗꯨꯅ ꯃꯈꯣꯏ ꯑꯅꯤꯃꯛ ꯈꯠꯅꯕ ꯂꯦꯞꯂꯝꯗꯦ꯫ ꯑꯗꯨꯝꯅ ꯈꯠꯅꯔꯤꯉꯩ ꯃꯇꯝ ꯑꯗꯨꯗ ꯂꯩꯋꯥ ꯇꯤꯟꯋꯥꯅ ꯊꯋꯥꯏ ꯆꯪꯂꯕ ꯏꯄꯨ ꯇꯣꯂꯦꯟꯒꯤ ꯌꯣꯡ ꯑꯗꯨ ꯂꯥꯛꯇꯨꯅ ꯃꯈꯣꯏ ꯑꯅꯤꯕꯨ ꯂꯥꯛꯁꯤꯜꯂꯝꯃꯤ꯫ ꯑꯗꯨꯒ ꯏꯄꯨ ꯇꯣꯂꯦꯟꯒꯤ ꯃꯅꯥꯛꯇ ꯊꯦꯡꯂꯕ ꯑꯍꯤꯡ ꯑꯗꯨꯗ ꯄꯨꯗꯨꯅ ꯂꯥꯛꯂꯝꯃꯤ꯫ ꯏꯄꯨ ꯇꯣꯂꯦꯟꯅ ꯌꯥꯝꯅ ꯁꯥꯎꯅ ꯃꯁꯨ ꯑꯅꯤꯗ ꯌꯦꯡꯗꯨꯅ ꯑꯁꯨꯝꯅ ꯍꯥꯏꯔꯛꯂꯝꯃꯤ, "ꯏꯁꯨꯁꯥ, ꯅꯈꯣꯏꯒꯤ ꯋꯥꯈꯜꯂꯣꯟ ꯑꯁꯦ ꯅꯄꯨ ꯑꯩꯍꯥꯛꯇꯤ ꯉꯛꯇꯕ ꯉꯝꯗꯦꯗꯣ꯫ ꯑꯗꯨꯝꯅ ꯇꯧꯔꯕꯗꯤ ꯄꯨꯝꯅꯃꯛ ꯃꯥꯡꯂꯛꯀꯅꯤ ꯍꯥꯏꯕꯁꯤ ꯅꯈꯣꯏ ꯑꯅꯤꯃꯛ ꯀꯔꯤ ꯑꯃꯠꯇ ꯈꯟꯊꯗꯕ꯭ꯔꯥ?" ꯏꯕꯣꯍꯜ ꯑꯃꯗꯤ ꯊꯝꯕꯧ ꯃꯔꯨ ꯂꯨꯛꯊꯗꯨꯅ ꯑꯗꯨꯃꯛ ꯂꯩꯔꯝꯃꯤ꯫ ꯑꯗꯨꯒ ꯑꯁꯨꯝꯅ ꯍꯥꯏꯔꯛꯏ, "ꯏꯄꯨ, ꯅꯁꯨ ꯑꯩꯈꯣꯏ ꯂꯥꯟꯖꯔꯦ꯫ ꯑꯩꯈꯣꯏꯕꯨ ꯑꯃꯨꯛꯇ ꯉꯥꯛꯄꯤꯌꯨꯗꯣ꯫ ꯃꯇꯨꯡ ꯃꯅꯥꯎ ꯑꯩꯈꯣꯏ ꯑꯅꯤ ꯑꯁꯨꯝꯅ ꯇꯧꯖꯔꯔꯣꯏ." ꯏꯄꯨ ꯇꯣꯂꯦꯟꯅ ꯃꯈꯥ ꯇꯥꯔꯛꯂꯝꯃꯤ, "ꯐꯔꯦ ꯐꯔꯦ, ꯍꯧꯈ꯭ꯔꯕꯗꯤ ꯍꯧꯈ꯭ꯔꯦꯗꯣ꯫ ꯑꯩ ꯃꯉꯥꯏꯔꯦ ꯍꯥꯏꯗꯨꯅ ꯆꯠꯂꯕꯗꯤ ꯑꯗꯨꯃꯛ ꯃꯔꯥꯏ ꯆꯥꯏꯊꯔꯛꯀꯅꯤꯗꯣ꯫ ꯑꯍꯦꯟꯕ ꯑꯗꯨꯃꯛ ꯂꯥꯛꯀꯅꯤ꯫ ꯑꯀꯟꯕꯒꯤꯗꯤ ꯂꯝꯕꯥ ꯋꯥꯠꯂꯣꯏ, ꯑꯁꯣꯟꯕꯒꯤꯗꯤ ꯂꯝꯕꯥ ꯂꯩꯇꯕꯅꯤꯀꯣ ꯏꯁꯨꯁꯥ꯫ ꯈꯔ ꯇꯝꯂꯦ ꯍꯩꯔꯦ ꯍꯥꯏꯗꯨꯅ ꯃꯗꯨꯅ ꯃꯄꯨꯡ ꯐꯥꯕꯗꯤ ꯑꯣꯏꯔꯣꯏꯀꯣ꯫ ꯃꯗꯨꯅ ꯍꯦꯟꯅꯗꯨꯝ ꯃꯥꯡꯖꯕ ꯂꯥꯛꯀꯅꯤ꯫ ꯑꯩꯍꯥꯛꯅ ꯐꯠꯇꯕ ꯊꯕꯛ ꯇꯧꯔꯕꯗꯤ ꯃꯗꯨꯒꯤ ꯃꯍꯩ ꯐꯪꯕ ꯍꯥꯏꯕꯁꯤ ꯁꯣꯏꯗ꯭ꯔꯕꯅꯤꯗꯣ꯫ ꯑꯗꯨꯅ ꯑꯩꯍꯥꯛꯅ ꯇꯥꯛꯄꯤ ꯇꯝꯕꯤꯈꯤꯕ ꯃꯍꯩꯁꯤꯡ ꯑꯗꯨꯅ ꯃꯤꯌꯥꯝꯒꯤ ꯀꯥꯟꯅꯕ ꯑꯐꯕ ꯊꯕꯛ ꯈꯔꯗꯪ ꯑꯣꯏꯔꯕꯁꯨ ꯇꯧꯔꯝꯁꯅꯨ ꯍꯥꯏꯗꯨꯅ ꯇꯥꯛꯄꯤ ꯇꯝꯕꯤꯈꯤꯕꯅꯤꯗꯣ꯫ ꯍꯧꯖꯤꯛꯇꯤ ꯅꯈꯣꯏ ꯑꯅꯤꯅ ꯃꯍꯩꯒꯤ ꯆꯥꯡꯌꯦꯡ ꯌꯦꯡꯅꯕ ꯑꯗꯨ ꯈꯨꯗꯛ ꯑꯁꯤꯗꯒꯤ ꯇꯣꯛꯇꯨꯅ ꯁꯦꯡꯂꯕ ꯅꯈꯣꯏ ꯑꯅꯤꯒꯤ ꯃꯔꯨꯞꯀꯤ ꯃꯔꯤ ꯑꯗꯨ ꯄꯨꯟꯁꯤꯒꯤ ꯇꯠꯅꯗꯅ ꯑꯗꯨꯃꯛ ꯂꯣꯏꯅꯔꯛꯎꯀꯣ꯫ ꯉꯁꯤꯒꯤ ꯃꯤꯀꯨꯞ ꯑꯁꯤꯅ ꯅꯄꯨꯒꯤꯗꯤ ꯑꯔꯣꯏꯕ ꯃꯤꯀꯨꯞꯅꯤꯗꯣ꯫ ꯅꯈꯣꯏꯒ ꯑꯁꯨꯝꯅ ꯎꯅꯕꯁꯨ ꯀꯨꯏꯔꯛꯂꯦ꯫ ꯅꯈꯣꯏ ꯑꯅꯤꯅ ꯑꯩꯍꯥꯛꯀꯤ ꯑꯁꯤꯗ ꯂꯥꯛꯈꯤꯗꯕꯗꯣ꯫ ꯐꯔꯦ ꯐꯔꯦ, ꯅꯌꯨꯝ ꯅꯌꯨꯝ ꯃꯣꯡꯕ ꯅꯥꯔꯥꯜ ꯌꯥꯏꯗ ꯍꯜꯋꯥꯏꯖꯔꯣꯀꯣ." ꯑꯁꯤ ꯍꯥꯏꯗꯨꯅ ꯏꯄꯨ ꯇꯣꯂꯦꯟꯅ ꯂꯩꯋꯥ ꯁꯣꯟꯗꯨꯅ ꯏꯕꯣꯍꯜ ꯑꯃꯗꯤ ꯊꯝꯕꯧ ꯃꯈꯣꯏ ꯑꯅꯤꯕꯨ ꯃꯌꯨꯝ ꯃꯌꯨꯝꯗ ꯊꯥꯈꯤꯔꯝꯃꯤ꯫ ꯑꯉꯛꯄꯅꯤ, ꯃꯈꯣꯏ ꯑꯅꯤꯃꯛ ꯃꯥꯒꯤ ꯃꯥꯒꯤ ꯐꯃꯨꯡ ꯊꯛꯇ ꯌꯥꯇꯥꯗꯨꯅ ꯂꯩꯔꯝꯃꯤ꯫ ꯑꯁꯨꯝꯅ ꯑꯌꯨꯛ ꯌꯦꯟꯗꯥ ꯑꯉꯟꯕ ꯃꯇꯝ ꯑꯗꯨꯋꯥꯏꯗ ꯏꯄꯨ ꯇꯣꯂꯦꯟ ꯑꯗꯨ ꯇꯥꯏꯕꯪꯄꯥꯜ ꯑꯁꯤ ꯊꯥꯗꯣꯛꯇꯨꯅ ꯆꯠꯈ꯭ꯔꯦ ꯍꯥꯏꯗꯨꯅ ꯄꯥꯎ ꯇꯥꯅꯔꯛꯂꯝꯃꯤ꯫ ꯃꯗꯨꯗ ꯏꯕꯣꯍꯜ ꯑꯃꯗꯤ ꯊꯝꯕꯧ ꯃꯈꯣꯏ ꯑꯅꯤꯁꯨ ꯏꯄꯨ ꯇꯣꯂꯦꯟꯒꯤ ꯃꯌꯨꯝꯗ ꯆꯠꯇꯨꯅ ꯌꯦꯡꯖꯔꯨꯏ꯫ ꯉꯔꯥꯡ ꯑꯍꯤꯡ ꯑꯊꯦꯡꯕꯗ ꯊꯣꯛꯈꯤꯕ ꯊꯧꯗꯣꯛ ꯄꯨꯝꯕ ꯑꯗꯨ ꯏꯕꯣꯍꯜ ꯑꯃꯗꯤ ꯊꯝꯕꯧ ꯃꯈꯣꯏ ꯑꯅꯤꯒꯤ ꯈꯣꯝꯂꯦꯟ ꯃꯪꯂꯥꯟꯆꯥꯗ ꯑꯣꯏꯅ ꯊꯣꯛꯈꯤꯕꯒꯨꯝ ꯅꯤꯡꯖꯤꯡ ꯃꯥꯡꯖꯤꯡ ꯑꯣꯏꯅ ꯇꯧꯔꯝꯃꯤ꯫ ꯑꯗꯨꯕꯨ ꯍꯧꯖꯤꯛꯇꯤ ꯃꯈꯣꯏꯁꯨ ꯈꯪꯂꯦ, ꯏꯄꯨ ꯇꯣꯂꯦꯟꯒꯤ ꯄꯨꯟꯁꯤ ꯁꯥꯡꯅ ꯅꯥꯗ ꯌꯦꯛꯇꯅ ꯂꯩꯔꯛꯈꯤꯕ ꯑꯗꯨꯒꯨꯝꯅ ꯃꯈꯣꯏ ꯑꯅꯤꯁꯨ ꯂꯩꯕ ꯉꯝꯅꯅꯕ ꯃꯇꯤꯛ ꯃꯌꯥꯏ ꯄꯨꯝꯕ ꯏꯕꯣꯍꯜ ꯑꯃꯗꯤ ꯊꯝꯕꯧ ꯃꯈꯣꯏ ꯑꯅꯤꯗ ꯂꯩꯋꯥ ꯇꯧꯗꯨꯅ ꯁꯤꯟꯅꯔꯝꯂꯦ ꯍꯥꯏꯕꯗꯨ ꯋꯥꯐꯝ ꯑꯗꯨ ꯈꯪꯂꯛꯄꯗ ꯏꯕꯣꯍꯜ ꯑꯃꯗꯤ ꯊꯝꯕꯧ ꯃꯈꯣꯏ ꯑꯅꯤꯃꯛ ꯊꯃꯣꯏ ꯁꯣꯛꯅ ꯅꯤꯡꯉꯝꯗꯅ ꯄꯦꯟꯅ ꯀꯞꯆꯔꯝꯃꯤ꯫ ꯃꯇꯥꯡ ꯑꯁꯤꯗ ꯉꯁꯤꯒꯤ ꯐꯨꯡꯒꯥꯋꯥꯔꯤ ꯑꯁꯤ ꯂꯣꯏꯁꯤꯟꯖꯔꯦ꯫ ꯃꯇꯨꯡ ꯇꯥꯔꯛꯄꯗꯁꯨ ꯍꯦꯟꯅ ꯅꯨꯡꯉꯥꯏꯔꯕ ꯐꯨꯡꯒꯥꯋꯥꯔꯤ ꯀꯌꯥ ꯑꯃ ꯆꯦꯅꯦꯜ ꯑꯁꯤꯅ ꯂꯦꯞꯄ ꯂꯩꯇꯅ ꯄꯨꯖꯔꯛꯄ ꯉꯝꯕ ꯑꯣꯏꯖꯒꯦ꯫ ꯃꯌꯥꯝ ꯄꯨꯝꯅꯃꯛꯄꯨ ꯍꯟꯅ ꯍꯟꯅ ꯊꯥꯒꯠꯄ ꯐꯣꯡꯗꯣꯛꯆꯔꯤ꯫